ꯍꯩꯔꯣꯛ ꯍꯥꯌꯔ ꯁꯦꯀꯦꯟꯗꯔꯤ ꯁ꯭ꯀꯨꯜꯗ ꯃꯤꯗ ꯗꯦ ꯃꯤꯜꯁꯀꯤ ꯆꯥꯛ ꯊꯥ 3ꯂꯣꯝ ꯊꯣꯡꯂꯝꯗ꯭ꯔꯦ ꯍꯥꯏꯔꯤ꯫ ꯍꯩꯔꯣꯛ ꯑꯄꯨꯟꯕ ꯀ꯭ꯂꯕ HACꯒꯤ ꯄ꯭ꯔꯁꯤꯗꯦꯟꯠ ꯋꯥꯍꯦꯡꯕꯝ ꯖꯤꯕꯟ ꯁꯤꯡꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯊꯧꯕꯥꯜ ꯗꯤꯁꯇ꯭ꯔꯤꯛꯀꯤ ꯃꯅꯨꯡ ꯆꯟꯅ ꯂꯩꯕ ꯑꯦꯄꯦꯛꯁ ꯕꯣꯗꯤ ꯑꯃ ꯑꯣꯏꯔꯤꯕ ꯍꯩꯔꯣꯛ ꯑꯄꯨꯟꯕ ꯀ꯭ꯂꯕꯅ ꯍꯩꯔꯣꯛꯇ ꯂꯩꯔꯤꯕ ꯒꯚꯔꯟꯃꯦꯟꯠ ꯁ꯭ꯀꯨꯜ, ꯑꯦꯗꯦꯗ ꯁ꯭ꯀꯨꯜ ꯑꯃꯗꯤ ꯄ꯭ꯔꯥꯏꯚꯦꯠ ꯁ꯭ꯀꯨꯜ ꯄꯨꯝꯅꯃꯛꯇ ꯀ꯭ꯋꯥꯂꯤꯇꯤ ꯑꯦꯖꯨꯀꯦꯁꯟ ꯄꯨꯔꯛꯅꯕ ꯍꯥꯏꯗꯨꯅ ꯃꯃꯥꯡ ꯆꯍꯤꯗꯒꯤ ꯌꯦꯡꯁꯤꯟꯗꯨꯅ ꯂꯥꯛꯂꯤ꯫ ꯍꯟꯗꯛ ꯆꯍꯤꯒꯤ ꯑꯣꯏꯅꯁꯨ ꯑꯦꯄ꯭ꯔꯤꯜ 2026ꯇꯒꯤ ꯍꯧꯔꯒ ꯁ꯭ꯀꯨꯜ ꯚꯤꯖꯤꯠ ꯆꯠꯄ ꯍꯧꯈꯤ꯫ ꯂꯣꯏꯅꯅ ꯑꯀꯛꯅꯕ ꯄꯥꯎ ꯑꯃ ꯐꯪꯕꯗꯒꯤ ꯍꯩꯔꯣꯛ ꯑꯄꯨꯟꯕ ꯀ꯭ꯂꯕꯀꯤ ꯄ꯭ꯔꯁꯤꯗꯦꯟꯠꯒ ꯂꯣꯏꯅꯅ ꯇꯤꯝ ꯑꯃꯅ ꯍꯩꯔꯣꯛ ꯍꯥꯌꯔ ꯁꯦꯀꯦꯟꯗꯔꯤ ꯁ꯭ꯀꯨꯜꯗ ꯚꯤꯖꯤꯠ ꯇꯧꯈꯤ꯫ ꯌꯥꯝꯅ ꯂꯥꯏꯕꯛ ꯊꯤꯕꯅ ꯍꯩꯔꯣꯛꯀꯤ ꯑꯃꯠꯇ ꯉꯥꯏꯔꯕ ꯍꯥꯌꯔ ꯁꯦꯀꯦꯟꯗꯔꯤ ꯁ꯭ꯀꯨꯜ ꯑꯁꯤꯗ PM ꯄꯣꯁꯟꯒꯤ ꯃꯈꯥꯗ ꯃꯤꯗ ꯗꯦ ꯃꯤꯜ ꯖꯅꯨꯋꯥꯔꯤ 2026ꯇꯒꯤ ꯃꯥꯔꯆ 2026 ꯐꯥꯎꯕ ꯃꯤꯗ ꯗꯦ ꯃꯤꯜꯒꯤ ꯆꯥꯛ ꯊꯣꯡꯂꯝꯗꯕ ꯊꯦꯡꯅꯔꯛꯄꯅꯤ꯫ ꯍꯩꯔꯣꯛ ꯑꯄꯨꯟꯕ ꯀ꯭ꯂꯕꯀꯤ ꯊꯧꯃꯤꯁꯤꯡꯅ ꯁ꯭ꯀꯨꯜ ꯑꯁꯤꯒꯤ ꯚꯥꯏꯁ ꯄ꯭ꯔꯤꯟꯁꯤꯄꯜꯗ ꯃꯤꯗ ꯗꯦ ꯃꯤꯜ ꯆꯥꯛ ꯊꯣꯡꯗꯕꯒꯤ ꯀ꯭ꯂꯦꯔꯤꯐꯤꯀꯦꯁꯟ ꯑꯃ ꯄꯤꯕꯤꯌꯨ ꯍꯥꯏꯅ ꯅꯨꯃꯤꯠ 10ꯅꯤ ꯃꯇꯝ ꯊꯥꯈꯤ ꯍꯥꯏꯔꯤ꯫ ꯑꯗꯨꯕꯨ ꯌꯥꯝꯅ ꯑꯉꯛꯄ ꯑꯃꯅ ꯁ꯭ꯀꯨꯜꯗꯗꯤ ꯆꯥꯛ ꯊꯣꯡꯈꯤꯕꯒꯤ ꯏꯚꯤꯗꯦꯟꯁ ꯄꯤꯕ ꯉꯝꯗ꯭ꯔꯒ ZEO Thoubal zone 3ꯗ ꯊꯥ ꯈꯨꯗꯤꯡꯒꯤ ꯁ꯭ꯇꯨꯗꯦꯟꯠ 300ꯗ ꯃꯇꯝ ꯆꯥꯅ ꯆꯥꯛ ꯄꯤꯖꯈꯤ ꯍꯥꯏꯕꯒꯤ ꯌꯨꯇꯤꯂꯥꯏꯖꯦꯁꯟ ꯁꯔꯇꯤꯐꯤꯀꯦꯠ ꯈꯔ ꯄꯨꯊꯣꯔꯛꯈꯤ꯫ ꯚꯥꯏꯁ ꯄ꯭ꯔꯤꯟꯁꯤꯄꯜꯅ PM ꯄꯣꯁꯟ ꯁ꯭ꯀꯤꯝꯒꯤ ꯃꯈꯥꯗ ꯁꯥꯇ꯭ꯔ 300ꯒꯤ ꯅꯃꯥꯗ ꯃꯤꯗ ꯗꯦ ꯃꯤꯜꯁ ꯀꯔꯕꯥꯔ ꯑꯣꯏꯅ ꯇꯧꯔꯕ꯭ꯔꯥ ꯍꯥꯏꯕꯒꯤ ꯆꯤꯡꯅꯕ ꯐꯥꯎꯔꯦ꯫ ꯉꯁꯤ ꯉꯁꯤꯃꯛꯁꯨ ꯍꯩꯔꯣꯛ ꯑꯄꯨꯟꯕ ꯀ꯭ꯂꯕꯀꯤ ꯃꯈꯥ ꯇꯥꯅ ꯍꯩꯔꯣꯛ ꯍꯥꯌꯔ ꯁꯦꯀꯦꯟꯗꯔꯤ ꯁ꯭ꯀꯨꯜꯗ PM ꯄꯣꯁꯟ ꯁ꯭ꯀꯤꯝꯒꯤ ꯃꯤꯗ ꯗꯦ ꯃꯤꯜ ꯃꯄꯨꯡ ꯐꯥꯅ ꯑꯦꯟꯀ꯭ꯋꯥꯏꯔꯤ ꯇꯧꯕꯤꯅꯕ ꯍꯥꯏꯗꯨꯅ ZEO ꯊꯧꯕꯥꯜꯗ ꯍꯩꯔꯣꯛ ꯑꯄꯨꯟꯕ ꯀ꯭ꯂꯕꯀꯤ ꯁꯥꯏꯠꯇꯒꯤ ꯀꯝꯄ꯭ꯂꯦꯟ ꯑꯃ ꯄꯤꯁꯤꯟꯕꯁꯨ ꯂꯩꯈ꯭ꯔꯦ꯫ ꯍꯩꯔꯣꯛꯀꯤ ꯑꯉꯥꯡꯁꯤꯡꯁꯨ ꯃꯄꯨꯡ ꯐꯥꯕ ꯃꯍꯩ ꯃꯁꯤꯡ ꯇꯝꯕ ꯉꯝꯅꯕ ꯍꯩꯔꯣꯛ ꯑꯄꯨꯟꯕ ꯀ꯭ꯂꯕꯅ ꯍꯣꯠꯅꯖꯔꯤꯕ ꯑꯁꯤꯗ ꯍꯩꯔꯣꯛ ꯍꯥꯌꯔ ꯁꯦꯀꯦꯟꯗꯔꯤ ꯁ꯭ꯀꯨꯜ ꯑꯁꯤꯒꯤ ꯚꯥꯏꯁ ꯄ꯭ꯔꯤꯟꯁꯤꯄꯜꯅ ꯑꯉꯥꯡꯁꯤꯡꯕꯨ ꯂꯝꯕꯤ ꯂꯥꯟꯅ ꯆꯤꯡꯕꯤꯗꯅꯕ ꯈꯪꯍꯜꯂꯛꯂꯤ꯫